ꯑꯍꯥꯟꯕꯗ ꯃꯔꯨꯑꯣꯏꯕ ꯄꯥꯎ꯫ ꯊꯥꯡꯒ ꯑꯃꯁꯨꯡ ꯃꯣꯏꯔꯥꯡ ACꯒꯤ ꯃꯐꯝ ꯀꯌꯥꯗ ꯁꯣꯁꯤꯌꯦꯜ ꯋꯥꯔꯀꯔ Th ꯕ꯭ꯔꯤꯟꯗꯥꯅ ꯑꯔꯥꯝꯕꯥꯏ ꯇꯦꯡꯒꯣꯜꯒꯤ ꯃꯊꯛꯇ ꯁꯤꯔꯤꯕ ꯃꯔꯥꯜ ꯌꯥꯅꯤꯡꯗꯦ, ꯑꯊꯨꯕꯗ ꯁꯦꯡꯗꯣꯛꯎ ꯍꯥꯏꯗꯨꯅ ꯋꯥꯀꯠ ꯃꯤꯐꯝ ꯐꯝꯈ꯭ꯔꯦ꯫ ꯁꯣꯁꯤꯌꯦꯜ ꯃꯤꯗꯤꯌꯥꯒꯤ ꯄ꯭ꯂꯦꯠꯐꯣꯔꯝ ꯏꯔꯝꯗꯝ ꯏ-ꯄꯥꯎꯅ ꯁꯨꯒꯅꯨꯗ ꯍꯥꯡꯂꯤꯕ ꯔꯤꯂꯤꯐ ꯀꯦꯝꯞꯁꯤꯡꯗ ꯇꯦꯡꯕꯥꯡꯒꯤ ꯄꯣꯠꯂꯝꯁꯤꯡ ꯌꯦꯟꯊꯣꯛꯈ꯭ꯔꯦ꯫ ꯅꯣꯔꯊ ꯏꯁ꯭ꯠ ꯋꯤꯟꯗꯣꯅ ꯁꯟꯗꯣꯛꯆꯔꯤꯕ ꯅꯨꯡꯊꯤꯜꯒꯤ ꯄꯥꯎ ꯑꯁꯤꯕꯨ ꯃꯤꯠꯌꯦꯡ ꯇꯥꯕꯤꯔꯤꯕ ꯄꯨꯝꯅꯃꯛꯄꯨ ꯆꯦꯄ꯭ꯂꯤꯅꯥ ꯃꯩꯁꯅꯥꯝꯅ ꯏꯀꯣꯛ ꯅꯣꯟꯅ ꯈꯨꯔꯨꯝꯖꯔꯤ꯫ ꯍꯧꯖꯤꯛ ꯄꯥꯎ ꯁꯟꯗꯣꯛꯅ ꯄꯤꯖꯔꯤ꯫ ꯀꯨꯀꯤ-ꯖꯣꯁꯤꯡꯅ ꯃꯩꯇꯩꯒꯤ ꯃꯥꯌꯣꯛꯇ ꯃꯦ 3ꯗꯒꯤ ꯍꯧꯔꯛꯈꯤꯕ ꯑꯆꯧꯕ ꯂꯥꯟꯁꯤꯗ ꯇꯣꯔꯕꯨꯡ ꯃꯥꯏꯀꯩꯗ ꯃꯩꯇꯩꯒꯤ ꯌꯨꯝ ꯃꯩ ꯊꯥꯕ ꯍꯧꯕꯁꯤ ꯀꯨꯀꯤꯅ ꯊꯥꯕ ꯅꯠꯇꯦ, ꯃꯩꯇꯩꯅ ꯊꯥꯕ ꯍꯧꯕꯅꯤ ꯍꯥꯏꯅ ꯁꯣꯁꯤꯌꯦꯜ ꯋꯥꯔꯀꯔ Th ꯕ꯭ꯔꯤꯟꯗꯥꯅ ꯍꯥꯏꯈꯤꯕꯗꯨ ꯌꯥꯅꯤꯡꯗꯦ ꯍꯥꯏꯗꯨꯅ ꯊꯥꯡꯒ ACꯒꯤ ꯃꯐꯝ ꯈꯔꯗ ꯃꯩꯔꯥ ꯄꯥꯏꯕꯤꯁꯤꯡꯅ ꯋꯥꯀꯠ ꯃꯤꯐꯝ ꯐꯝꯈ꯭ꯔꯦ꯫ AC ꯑꯁꯤꯒꯤ ꯀꯩꯔꯦꯟꯐꯥꯕꯤ ꯕꯁ ꯁ꯭ꯇꯦꯟ ꯃꯌꯥꯗ ꯃꯩꯔꯥ ꯄꯥꯏꯕꯤꯁꯤꯡꯅ ꯋꯥꯀꯠ ꯃꯤꯐꯝ ꯐꯝꯈꯤ꯫ ꯍꯧꯒ꯭ꯔꯥꯝꯄꯥꯠ, ꯃꯣꯏꯔꯥꯡ ꯈꯨꯅꯧ, ꯇꯦꯔꯥꯃꯈꯣꯡ ꯕꯖꯥꯔ, ꯃꯣꯏꯔꯥꯡ ꯈꯨꯅꯧ ꯑꯄꯨꯟꯕ ꯃꯩꯔꯥ ꯄꯥꯏꯕꯤ ꯂꯨꯞꯅꯁꯨ ꯕ꯭ꯔꯤꯟꯗꯥꯅ ꯑꯔꯥꯝꯕꯥꯏꯗ ꯁꯤꯔꯤꯕ ꯃꯔꯥꯜ ꯌꯥꯅꯤꯡꯗꯦ, ꯑꯊꯨꯕꯗ ꯂꯥꯜꯂꯦ ꯍꯥꯏꯅ ꯁꯦꯡꯗꯣꯛꯀꯗꯕꯅꯤ ꯍꯥꯏꯕ ꯈꯣꯜꯂꯥꯎ ꯂꯥꯎꯈꯤ꯫ ꯇꯨꯡꯗ Ph ꯃꯇꯨꯝꯕꯤꯅ ꯏꯆꯦ ꯕ꯭ꯔꯤꯟꯗꯥꯅ ꯀꯨꯀꯤꯁꯤꯡꯒꯤ ꯌꯨꯝ ꯑꯔꯥꯝꯕꯥꯏꯅ ꯊꯥꯕ ꯍꯧꯕꯅꯤ ꯍꯥꯏꯕꯁꯤ ꯇꯥꯕ ꯅꯨꯡꯉꯥꯏꯇꯦ꯫ ꯑꯩꯈꯣꯏꯗꯤ ꯊꯧꯗꯣꯛ ꯊꯣꯛꯐꯝꯒ ꯌꯥꯝꯅ ꯅꯛꯅ ꯂꯩꯕꯅ ꯌꯥꯝꯅ ꯃꯨꯟꯅ ꯈꯪꯏ꯫ ꯑꯗꯨꯅ ꯑꯁꯤꯒꯨꯝꯕ ꯋꯥꯐꯝꯁꯤ ꯑꯃꯨꯛ ꯍꯥꯏꯕꯤꯒꯅꯨ꯫ ꯑꯗꯨꯒ ꯂꯥꯟ ꯍꯧꯕ ꯃꯇꯝꯗꯨꯗ ꯕ꯭ꯔꯤꯟꯗꯥ ꯃꯅꯤꯄꯨꯔꯗ ꯂꯩꯇꯦ ꯍꯥꯏꯅꯁꯨ ꯃꯤꯇꯤꯡ ꯑꯃꯗ ꯋꯥ ꯉꯥꯡꯕꯗ ꯇꯥꯈ꯭ꯔꯦ꯫ ꯃꯔꯝ ꯑꯗꯨꯅ ꯑꯁꯤꯒꯨꯝꯕ ꯋꯥꯁꯤ ꯍꯥꯏꯕꯤꯒꯅꯨ ꯍꯥꯏꯅ ꯐꯣꯡꯗꯣꯛꯈꯤ꯫ ꯊꯧꯗꯣꯛ ꯑꯁꯤꯗ ꯑꯩꯈꯣꯏꯗꯤ ꯌꯥꯝꯅ ꯅꯛꯄ ꯃꯐꯝꯗ ꯂꯩꯕꯅꯤꯅ ꯀꯨꯀꯤꯅ ꯍꯧꯔꯛꯄꯅꯤ ꯍꯥꯏꯕꯁꯦ ꯑꯩꯈꯣꯏꯅ ꯌꯥꯝꯅ ꯁꯦꯡꯅ ꯄ꯭ꯔꯨꯐ ꯈꯪꯖꯩ꯫ ꯏꯆꯦꯅ ꯅꯨꯃꯤꯠꯇꯨꯗꯁꯨ ꯌꯨꯝꯗ ꯂꯩꯇꯦ, ꯃꯄꯥꯟꯂꯣꯝꯗ ꯂꯩ ꯍꯥꯏꯕꯁꯦ ꯏꯆꯦꯅ ꯋꯥ ꯉꯥꯡꯕ ꯃꯐꯝ ꯑꯃꯗ ꯑꯩꯈꯣꯏ ꯇꯥꯖꯩ꯫ ꯑꯩꯈꯣꯏꯗꯤ ꯍꯛꯊꯦꯡꯅꯅ ꯑꯩꯈꯣꯏ ꯊꯦꯡꯅꯍꯧꯕꯅꯤꯅ, ꯈꯪꯍꯧꯕꯅꯤꯅ ꯀꯨꯀꯤꯅ ꯍꯧꯔꯛꯄꯅꯤ ꯍꯥꯏꯕꯁꯦ ꯑꯩꯈꯣꯏ ꯈꯪꯖꯍꯧꯏ꯫ ꯑꯗꯨꯅ ꯏꯆꯦꯅ ꯃꯇꯨꯡ ꯃꯅꯥꯎꯗ ꯃꯩꯇꯩꯅ ꯀꯨꯀꯤꯒꯤ ꯌꯨꯝ ꯊꯥꯕꯅꯤ ꯍꯥꯏꯕꯁꯦ ꯑꯩꯈꯣꯏ ꯌꯥꯝ ꯅꯨꯡꯉꯥꯏꯖꯗꯦ꯫ ꯕ꯭ꯔꯤꯟꯗꯥꯅ ꯑꯔꯥꯝꯕꯥꯏꯗ ꯁꯤꯔꯤꯕ ꯃꯔꯥꯜ! ꯕ꯭ꯔꯤꯟꯗꯥꯅ ꯑꯔꯥꯝꯕꯥꯏꯗ ꯁꯤꯔꯤꯕ ꯃꯔꯥꯜ ꯑꯊꯨꯕ ꯃꯇꯝꯗ, ꯑꯊꯨꯕ ꯃꯇꯝꯗ꯫ ꯃꯣꯏꯔꯥꯡ ACꯒꯤ ꯃꯐꯝ ꯀꯌꯥꯗꯁꯨ Th ꯕ꯭ꯔꯤꯟꯗꯥꯒꯤ ꯋꯥꯐꯝꯕꯨ ꯌꯥꯅꯤꯡꯗꯕ ꯎꯠꯇꯨꯅ ꯋꯥꯀꯠ ꯃꯤꯐꯝꯁꯤꯡ ꯄꯥꯡꯊꯣꯛꯅꯈ꯭ꯔꯦ꯫ AC ꯑꯁꯤꯒꯤ ꯀꯣꯀꯤꯜꯕꯣꯟ ꯃꯥꯔꯀꯦꯠ ꯁꯦꯗ, ꯁ꯭ꯔꯤꯕꯣꯟ ꯊꯥꯅꯥ ꯂꯩꯀꯥꯏ, ꯀꯣꯂꯦꯖ ꯒꯦꯠ, ꯃꯣꯏꯔꯥꯡ ꯊꯥꯡꯖꯤꯡ ꯃꯃꯥꯡ ꯑꯌꯥꯡ ꯂꯩꯃ ꯏꯃꯥꯒꯤ ꯊꯣꯡꯒꯥꯜ, ꯃꯣꯏꯔꯥꯡꯊꯦꯝ ꯂꯩꯁꯨꯕꯝ ꯂꯩꯀꯥꯏ, ꯌꯨꯝꯈꯥꯏꯕꯝ ꯂꯩꯀꯥꯏ, ꯐꯥꯏꯔꯦꯟꯕꯝ ꯃꯥꯏꯔꯦꯟꯕꯝ ꯂꯩꯀꯥꯏ, ꯐꯤꯂꯦꯝ ꯂꯩꯐ꯭ꯔꯥꯛꯄꯝ ꯂꯩꯀꯥꯏꯗ ꯏꯃꯥꯁꯤꯡꯅ ꯋꯥꯀꯠ ꯃꯤꯐꯝ ꯐꯝꯈꯤ꯫ ꯃꯤꯐꯝ ꯑꯁꯤ ꯃꯣꯏꯔꯥꯡ ꯂꯝꯈꯥꯏ ꯄꯥꯔꯀꯤꯡ ꯑꯃꯗꯤ ꯉꯥꯡꯈ ꯂꯩꯀꯥꯏꯒꯤ ꯕꯁ ꯁ꯭ꯇꯦꯟꯗꯁꯨ ꯐꯝꯈꯤ꯫ ꯃꯣꯏꯔꯥꯡ ꯀꯩꯊꯦꯜꯗ ꯀꯩꯊꯦꯜ ꯐꯝꯕꯤ ꯏꯃꯥꯁꯤꯡꯅ ꯅꯣꯡꯃꯒꯤ ꯁꯤꯟꯊꯥ ꯂꯦꯞꯇꯨꯅ ꯕ꯭ꯔꯤꯟꯗꯥꯒꯤ ꯋꯥꯐꯝꯕꯨ ꯌꯥꯅꯤꯡꯗꯕ ꯈꯣꯜꯂꯥꯎ ꯀꯌꯥ ꯂꯥꯎꯗꯨꯅ ꯀꯩꯊꯦꯜꯒꯤ ꯏꯃꯥꯁꯤꯡꯅ ꯈꯣꯡꯖꯪ ꯆꯪꯁꯤꯟꯈꯤ꯫ ꯂꯥꯟꯖꯦꯟꯅꯗꯨꯅ ꯂꯩꯔꯤꯕ ꯁꯨꯒꯅꯨ ꯔꯤꯂꯤꯐ ꯀꯦꯝꯞꯇ ꯏꯔꯝꯗꯝ ꯏ-ꯄꯥꯎꯒ ꯒꯨꯋꯥꯍꯥꯇꯤꯗꯒꯤ ꯂꯥꯛꯄ ꯃꯤꯑꯣꯏ ꯀꯌꯥꯒ ꯂꯣꯏꯅꯅ ꯅꯤꯡꯊꯝꯊꯥꯗ ꯁꯦꯠꯅꯕ ꯑꯉꯥꯡꯁꯤꯡꯒꯤ ꯐꯤꯔꯣꯜ ꯃꯇꯦꯡ ꯄꯥꯡꯈ꯭ꯔꯦ꯫ ꯂꯝꯗꯝ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯃꯅꯤꯄꯨꯔꯒꯤ ꯃꯃꯤꯡ ꯂꯩꯔꯕ ꯁꯣꯁꯤꯌꯦꯜ ꯃꯤꯗꯤꯌꯥꯒꯤ ꯄ꯭ꯂꯦꯠꯐꯣꯔꯝ ꯑꯃ ꯑꯣꯏꯔꯤꯕ ꯏꯔꯝꯗꯝ ꯏ-ꯄꯥꯎꯅ ꯂꯝꯗꯝ ꯑꯁꯤꯒꯤ ꯄꯨꯛꯆꯦꯜ ꯆꯥꯎꯔꯕ ꯃꯤꯌꯥꯝꯅ ꯄꯥꯡꯂꯛꯈꯤꯕ ꯃꯇꯦꯡꯁꯤꯡꯗꯒꯤ ꯉꯁꯤ ꯐꯥꯎꯕꯗ ꯃꯅꯤꯄꯨꯔꯒꯤ ꯃꯅꯨꯡ ꯍꯟꯖꯤꯟꯕ ꯃꯐꯝꯁꯤꯡꯒꯤ ꯔꯤꯂꯤꯐ ꯀꯦꯝꯞꯁꯤꯡ, ꯈꯨꯟ ꯉꯥꯛꯄꯁꯤꯡ ꯑꯃꯗꯤ ꯁꯣꯠꯊꯅ ꯂꯩꯔꯤꯕ ꯃꯐꯝꯁꯤꯡꯗ ꯆꯠꯇꯨꯅ ꯆꯥꯅ ꯊꯛꯅꯕ ꯌꯥꯎꯅ ꯕ꯭ꯂꯦꯡꯀꯦꯠ, ꯖꯦꯀꯦꯠ, ꯕꯨꯠꯅꯆꯤꯡꯕ ꯄꯣꯠꯂꯝꯁꯤꯡ ꯃꯇꯦꯡ ꯄꯥꯡꯗꯨꯅ ꯉꯁꯤ ꯐꯥꯎꯕ ꯄꯤꯗꯨꯅ ꯂꯥꯛꯂꯤ꯫ ꯒꯨꯋꯥꯍꯥꯇꯤꯗ ꯂꯩꯕ K Amarjit Meitei, L ꯃꯅꯤꯇꯣꯟ ꯁꯤꯡ ꯑꯃꯗꯤ ꯃꯈꯣꯏꯒꯤ team, North Frontier Railway CTI office ꯒꯨꯋꯥꯍꯥꯇꯤꯒꯤ ꯃꯥꯏꯀꯩꯗꯒꯤ ꯃꯅꯤꯄꯨꯔꯒꯤ ꯃꯅꯨꯡ ꯍꯟꯖꯤꯟꯕ ꯔꯤꯂꯤꯐ ꯀꯦꯝꯞꯁꯤꯡꯗ ꯃꯇꯦꯡ ꯄꯥꯡꯕꯤꯅꯕ ꯍꯥꯏꯗꯨꯅ ꯑꯅꯥ ꯂꯥꯌꯦꯡꯒꯤ ꯍꯤꯗꯥꯛ ꯂꯥꯡꯊꯛꯁꯤꯡ, ꯑꯉꯥꯡꯁꯤꯡꯒꯤ ꯖꯦꯀꯦꯠ, ꯈꯣꯡꯒ꯭ꯔꯥꯎ, ꯑꯊꯥꯕ ꯐꯨꯔꯤꯠ, ꯇ꯭ꯔꯦꯛ ꯁꯨꯠ ꯑꯃꯗꯤ ꯃꯣꯖꯥꯅꯆꯤꯡꯕ ꯇꯣꯉꯥꯟ ꯇꯣꯉꯥꯟꯕ ꯄꯣꯠꯂꯝꯁꯤꯡ ꯏꯔꯝꯗꯝ ꯏ-ꯄꯥꯎꯗ ꯃꯇꯦꯡ ꯄꯥꯡꯂꯛꯈ꯭ꯔꯦ꯫ ꯍꯥꯏꯔꯤꯕ ꯄꯣꯠꯂꯝꯁꯤꯡ ꯑꯗꯨ ꯉꯁꯤ ꯏꯔꯝꯗꯝ ꯏ-ꯄꯥꯎ ꯇꯤꯝꯅ ꯍꯛꯊꯦꯡꯅ ꯁꯨꯒꯅꯨꯗ ꯆꯠꯇꯨꯅ ꯃꯐꯝ ꯑꯗꯨꯗ ꯍꯥꯡꯂꯤꯕ ꯇꯣꯉꯥꯟ ꯇꯣꯉꯥꯟꯕ ꯔꯤꯂꯤꯐ ꯀꯦꯝꯞ ꯑꯅꯤꯗ ꯂꯩꯔꯤꯕ ꯑꯉꯥꯡꯁꯤꯡꯗ ꯃꯇꯦꯡ ꯄꯥꯡꯈꯤ ꯍꯥꯏꯔꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ To touch the pinnacles of success for your children, get enrolled to one of the finest school in Northeast India, UNECO School. Excellence in education. ꯗꯥꯏꯕꯦꯇꯤꯁꯀ ꯂꯣꯏꯅꯅ ꯍꯤꯡꯂꯤꯕꯁꯤꯡ ꯊꯥ 1ꯒꯤ ꯃꯅꯨꯡꯗ ꯀꯟꯇ꯭ꯔꯣꯜ ꯇꯧꯕ ꯉꯝꯂꯦ꯫ ꯌꯨꯔꯤꯌꯥ ꯀ꯭ꯔꯦꯇꯤꯅꯥꯏꯟ ꯋꯥꯡꯕꯁꯨ ꯊꯥ 1ꯒꯤ ꯃꯅꯨꯡꯗ ꯍꯟꯊꯕ ꯉꯝꯂꯦ꯫ ꯈꯣꯡ ꯍꯥꯝꯕ ꯅꯨꯡꯉꯥꯏꯇꯕꯁꯨ ꯅꯨꯃꯤꯠ 5ꯅꯤꯒꯤ ꯃꯅꯨꯡꯗ ꯐꯍꯟꯕ ꯉꯝꯂꯦ꯫ ꯄꯥꯏꯜꯁ ꯍꯥꯏꯕꯗꯤ ꯅꯨꯡꯁꯪ ꯅꯥꯕꯁꯨ 100ꯗ 100 ꯐꯍꯟꯕ ꯉꯝꯂꯦ꯫ ꯀꯣꯂꯦꯁꯇꯦꯔꯣꯜ ꯋꯥꯡꯕ ꯅꯨꯃꯤꯠ 20ꯅꯤꯗ ꯅꯣꯔꯃꯦꯜ ꯑꯣꯏꯕ ꯉꯝꯂꯦ꯫ BP ꯋꯥꯡꯕꯁꯨ ꯊꯥ 1ꯒꯤ ꯃꯅꯨꯡꯗ ꯅꯣꯔꯃꯦꯜ ꯑꯣꯏꯕ ꯉꯝꯂꯦ꯫ ꯐꯦꯇꯤ ꯂꯤꯚꯔ ꯑꯣꯏꯕꯁꯨ ꯊꯥ 1ꯒꯤ ꯃꯅꯨꯡꯗ ꯐꯒꯠꯍꯟꯕ ꯉꯝꯂꯦ꯫ ꯄꯨꯝꯅꯃꯛ ꯅꯦꯆꯔꯦꯜ ꯑꯣꯏꯕ ꯍꯤꯗꯥꯛ ꯃꯈꯜꯅ ꯂꯥꯌꯦꯡꯖꯕꯅꯤ꯫ ꯍꯛꯆꯥꯡꯗ ꯁꯣꯛꯀꯗꯕ ꯁꯥꯏꯗ ꯏꯐꯦꯛ ꯑꯃꯠꯇ ꯂꯩꯇꯦ꯫ ꯃꯈꯥ ꯇꯥꯅ ꯍꯤꯗꯥꯛ ꯆꯥꯕꯒꯤ ꯃꯊꯧꯁꯨ ꯇꯥꯔꯔꯣꯏ꯫ ꯍꯦꯟꯅ ꯑꯀꯨꯞꯄ ꯃꯔꯣꯜꯒꯤꯗꯃꯛ ꯉꯁꯤꯃꯛ ꯂꯦꯡꯁꯤꯟꯕꯤꯔꯛꯎ꯫ ꯗꯥꯏꯕꯦꯇꯤꯁ ꯍꯣꯁꯄꯤꯇꯥꯜ, ꯁꯣꯏꯕꯝ ꯂꯩꯀꯥꯏ, ꯑꯌꯥꯡꯄꯜꯂꯤ ꯔꯣꯗ, ꯑꯣꯄꯣꯖꯤꯠ ꯀꯥꯔꯀꯤꯅꯣꯁ ꯖꯦꯅꯤꯝꯁ ꯍꯣꯁꯄꯤꯇꯥꯜ, ꯄꯣꯔꯣꯝꯄꯥꯠ, ꯏꯝꯐꯥꯜ ꯏꯁ, ꯅꯤꯌꯔ ꯄꯟꯖꯥꯕ ꯅꯦꯁꯅꯦꯜ ꯕꯦꯡꯛ꯫ ꯃꯇꯝ ꯆꯥꯅ ꯂꯨꯍꯣꯡꯕ ꯍꯥꯏꯕꯁꯦ ꯑꯗꯣꯝꯒꯤ ꯄꯨꯟꯁꯤꯗ ꯃꯪꯖꯔꯤꯕ ꯃꯪꯂꯥꯟ ꯑꯗꯨ ꯃꯪꯐꯥꯎꯅꯅꯕ ꯍꯣꯠꯅꯕ ꯑꯃꯗꯤ ꯏꯃꯨꯡ ꯃꯅꯨꯡꯒꯤ ꯄꯥꯟꯗꯝ ꯑꯗꯨ ꯐꯪꯅꯅꯕ ꯍꯣꯠꯅꯕꯗ ꯑꯆꯧꯕ ꯃꯇꯦꯡ ꯑꯣꯏꯒꯗꯧꯔꯤꯕꯅꯤ꯫ ꯑꯗꯨꯅ ꯃꯇꯝ ꯆꯥꯅ ꯂꯨꯍꯣꯡꯕꯤꯌꯨ꯫ ꯂꯨꯍꯣꯡꯕꯒꯤꯗꯃꯛ ꯋꯥꯕꯤꯒꯅꯨ, ꯃꯇꯦꯡ ꯄꯥꯡꯖꯒꯦ꯫ ꯃꯇꯦꯡ ꯄꯥꯡꯖꯅꯕꯒꯤꯗꯃꯛ ꯂꯩꯖꯔꯦ ꯕꯣꯏꯆꯥ ꯀꯣꯛꯌꯦꯠ ꯗꯦꯀꯣꯔꯦꯁꯟ, ꯈꯦꯇ꯭ꯔꯤ ꯕꯦꯡꯒꯨꯟ, ꯃꯌꯥꯏ ꯂꯩꯀꯥꯏ, ꯏꯝꯐꯥꯜ ꯏꯁ꯭ꯠ꯫ ꯑꯄꯥꯝꯕ ꯃꯑꯣꯡꯒꯤ ꯕꯣꯔꯒꯤ ꯀꯣꯛꯌꯦꯠ ꯌꯦꯠꯆꯔꯤ꯫ ꯑꯍꯣꯡꯕ ꯃꯃꯜꯗ ꯗ꯭ꯔꯦꯁ ꯋꯥꯏꯕꯤꯕ ꯑꯃꯗꯤ ꯂꯩꯕꯒꯤ ꯈꯨꯗꯣꯡꯆꯥꯕ ꯄꯨꯝꯅꯃꯛ ꯐꯪꯕꯤꯒꯅꯤ꯫ ꯂꯦꯡꯁꯤꯟꯕꯤꯔꯛꯎ, ꯕꯣꯏꯆꯥ ꯀꯣꯛꯌꯦꯠ ꯗꯦꯀꯣꯔꯦꯁꯟ, ꯈꯦꯇ꯭ꯔꯤ ꯕꯦꯡꯒꯨꯟ, ꯃꯌꯥꯏ ꯂꯩꯀꯥꯏ, ꯏꯝꯐꯥꯜ ꯏꯁ꯭ꯠ꯫ ꯑꯁꯤꯗꯁꯨ ꯅꯠꯇꯅ ꯂꯨꯍꯣꯡ ꯈꯣꯡꯗꯣꯡꯕꯒꯤ ꯃꯦꯀꯞ, ꯐꯣꯇꯣꯒ꯭ꯔꯥꯐꯤ ꯑꯃꯗꯤ ꯚꯤꯗꯤꯑꯣꯒ꯭ꯔꯥꯐꯤ, ꯀꯦꯃꯦꯔꯥ ꯑꯍꯣꯡꯕ ꯃꯃꯜꯗ, ꯁ꯭ꯇꯦꯖ ꯗꯦꯀꯣꯔꯦꯁꯟꯅꯆꯤꯡꯕ ꯄꯨꯝꯅꯃꯛ ꯑꯍꯣꯡꯕ ꯃꯃꯜꯗ ꯐꯪꯕꯤꯒꯅꯤ꯫ ꯂꯦꯡꯁꯤꯟꯕꯤꯔꯛꯎ, ꯕꯣꯏꯆꯥ ꯀꯣꯛꯌꯦꯠ ꯗꯦꯀꯣꯔꯦꯁꯟ, ꯈꯦꯇ꯭ꯔꯤ ꯕꯦꯡꯒꯨꯟ, ꯃꯌꯥꯏ ꯂꯩꯀꯥꯏ꯫ ꯐꯣꯟ ꯅꯝꯕꯔ 9362323252 ꯑꯃꯗꯤ 9863842557꯫ ꯕꯣꯏꯆꯥ ꯀꯣꯛꯌꯦꯠ ꯗꯦꯀꯣꯔꯦꯁꯟ, ꯈꯦꯇ꯭ꯔꯤ ꯕꯦꯡꯒꯨꯟ, ꯃꯌꯥꯏ ꯂꯩꯀꯥꯏ, ꯏꯝꯐꯥꯜ ꯏꯁ꯭ꯠ꯫ ꯕ꯭ꯔꯦꯛꯀꯤ ꯃꯇꯨꯡꯗ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯁꯤꯡ ꯄꯤꯖꯔꯤ꯫ ꯊꯧꯕꯥꯜ ꯑꯄꯨꯟꯕ ꯂꯨꯞ ꯇꯥꯜꯒꯤ IT ꯁꯦꯜ ꯑꯃꯗꯤ ꯁꯣꯁꯤꯌꯦꯜ ꯗꯦꯕꯂꯞꯃꯦꯟꯠ ꯑꯦꯁꯣꯁꯤꯌꯦꯁꯟ, SDA ꯊꯧꯕꯥꯜꯒꯤ ꯃꯇꯦꯡꯒ ꯂꯣꯏꯅꯅ ꯃꯩꯇꯩ ꯁꯥ ꯅꯣꯡꯁꯥ ꯃ꯭ꯌꯨꯖꯤꯛ ꯕꯦꯟꯗꯅ ꯄꯨꯊꯣꯛꯄ ꯑꯃꯗꯤ ꯖꯣꯅꯤ ꯋꯥꯏꯈꯣꯝ ꯃꯉꯥꯡꯆꯥꯅ ꯁꯩꯁꯛꯄ ꯂꯥꯏꯅꯤꯡꯊꯧ ꯊꯧꯖꯥꯜ ꯍꯥꯏꯅ ꯃꯤꯡꯊꯣꯜꯕ ꯂꯩꯕꯥꯛ ꯅꯤꯡꯕ ꯏꯁꯩ ꯑꯃ ꯉꯁꯤ ꯍꯧꯅꯕꯤ ꯃꯇꯨꯡ ꯏꯟꯅ ꯊꯧꯕꯥꯜ ꯑꯆꯧꯕꯒꯤ ꯃꯜꯇꯤꯄꯔꯄꯁ ꯀꯝꯃ꯭ꯌꯨꯅꯤꯇꯤ ꯍꯣꯜꯗ ꯐꯣꯡꯈ꯭ꯔꯦ꯫ ꯀꯥꯡꯂꯨꯞꯀꯤ ꯏꯔꯥꯡꯅ ꯃꯔꯝ ꯑꯣꯏꯗꯨꯅ ꯂꯩꯈꯤꯗ꯭ꯔꯕ ꯃꯩꯇꯩ ꯑꯊꯧꯕꯁꯤꯡꯒꯤ ꯃꯐꯝꯗ ꯃꯤꯅꯤꯠ 2 ꯇꯨꯃꯤꯟꯅ ꯂꯦꯞꯇꯨꯅ ꯏꯀꯥꯏ ꯈꯨꯝꯅꯕ ꯎꯠꯂꯕ ꯃꯇꯨꯡ ꯍꯧꯗꯣꯛꯈꯤꯕ ꯏꯁꯩ ꯐꯣꯡꯕꯒꯤ ꯊꯧꯔꯝ ꯑꯗꯨꯗ ꯖꯣꯟ 3 ꯊꯧꯕꯥꯜꯒꯤ ZEO A Anil Kumar, ꯆꯥꯎꯌꯥꯏꯃ higher secondary ꯁ꯭ꯀꯨꯜꯒꯤ ꯄ꯭ꯔꯤꯟꯁꯤꯄꯥꯜ M ꯃꯨꯍꯤꯟꯗ꯭ꯔꯣ, SKL ꯇꯛꯗꯥꯜ ꯑꯃꯗꯤ ꯇꯥꯜꯒꯤ ꯄ꯭ꯔꯦꯁꯤꯗꯦꯟꯠ W ꯔꯥꯃꯦꯁ꯭ꯋꯔ, SKLꯒꯤ ꯊꯧꯃꯤ ꯁꯨꯔꯖꯤꯠ ꯑꯉꯣꯝ, ꯁꯣꯁꯤꯌꯦꯜ ꯋꯔꯀꯔ K ꯃꯥꯏꯀꯦꯜꯅ ꯑꯊꯣꯏꯕ ꯃꯤꯊꯨꯡꯁꯤꯡ ꯑꯣꯏꯅ ꯁꯔꯨꯛ ꯌꯥꯈꯤ꯫ ꯏꯁꯩ ꯑꯁꯤꯒꯤ ꯑꯏꯕꯅ ꯁꯨꯔꯖꯤꯠ ꯑꯉꯣꯝ ꯃꯩꯇꯩꯅꯤ ꯑꯃꯗꯤ ꯁꯨꯕꯥꯍꯤꯅꯤ ꯃꯉꯥꯡ ꯂꯩꯃꯅ ꯄ꯭ꯔꯗꯛꯁꯟ ꯄꯤꯕꯅꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯊꯥꯡꯒ ꯑꯃꯁꯨꯡ ꯃꯣꯏꯔꯥꯡ ACꯒꯤ ꯃꯐꯝ ꯀꯌꯥꯗ ꯁꯣꯁꯤꯌꯦꯜ ꯋꯔꯀꯔ TH ꯕ꯭ꯔꯤꯟꯗꯥꯅ ꯑꯔꯥꯝꯕꯥꯏ ꯇꯦꯡꯒꯣꯜꯒꯤ ꯃꯊꯛꯇ ꯁꯤꯔꯤꯕ ꯃꯔꯥꯜ ꯌꯥꯅꯤꯡꯗꯦ, ꯑꯊꯨꯕꯗ ꯁꯦꯡꯗꯣꯛꯎ ꯍꯥꯏꯗꯨꯅ ꯋꯥꯀꯠ ꯃꯤꯐꯝ ꯐꯝꯈ꯭ꯔꯦ꯫ ꯑꯃꯗꯤ ꯁꯣꯁꯤꯌꯦꯜ ꯃꯤꯗꯤꯌꯥꯒꯤ ꯄ꯭ꯂꯦꯠꯐꯣꯔꯝ ꯏꯔꯝꯗꯝ ꯏ-ꯄꯥꯎꯅ ꯁꯨꯒꯅꯨꯗ ꯍꯥꯡꯂꯤꯕ ꯔꯤꯂꯤꯐ ꯀꯦꯝꯞꯁꯤꯡꯗ ꯇꯦꯡꯕꯥꯡꯒꯤ ꯄꯣꯠꯂꯝꯁꯤꯡ ꯌꯦꯟꯊꯣꯛꯈ꯭ꯔꯦ꯫ ꯃꯇꯥꯡ ꯑꯁꯤꯗ ꯍꯧꯖꯤꯛꯀꯤ ꯑꯣꯏꯅꯗꯤ ꯅꯣꯔꯊ ꯏꯁ꯭ꯠ ꯋꯤꯟꯗꯣꯅ ꯁꯟꯗꯣꯛꯆꯔꯤꯕ ꯃꯅꯤꯄꯨꯔꯤ ꯄꯥꯎ ꯂꯣꯏꯁꯤꯟꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯆꯦꯞꯂꯤꯅꯥ ꯃꯩꯁꯅꯥꯝꯅ ꯑꯃꯨꯛꯀ ꯍꯟꯅ ꯈꯨꯔꯨꯝꯖꯔꯤ꯫